ꯃꯌꯥꯝꯕꯨ ꯑꯍꯥꯟꯕꯃꯛꯇꯗ ꯄꯨꯟꯁꯤꯕ ꯌꯨꯝꯅꯥꯝꯅ ꯇꯔꯥꯝꯅ ꯑꯣꯛꯆꯔꯤ꯫ ꯉꯁꯤ ꯄꯤꯁꯥꯆꯤꯅꯤꯒꯤ ꯃꯈꯥ ꯇꯥꯔꯛꯄ ꯏꯄꯤꯁꯣꯗ 53 ꯄꯨꯗꯨꯅ ꯂꯥꯛꯆꯔꯤ꯫ ꯑꯩꯅ ꯃꯨꯚꯤ ꯑꯁꯤ ꯄꯥꯊꯣꯛꯄ ꯃꯇꯝꯗ ꯁꯣꯏꯈꯤ ꯂꯥꯟꯈꯤꯕ ꯑꯃꯗꯤ ꯆꯤꯠꯊ ꯅꯥꯟꯗꯧꯕ ꯌꯥꯎꯔꯕꯁꯨ ꯃꯌꯥꯝꯅ ꯉꯥꯛꯄꯤꯌꯨ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯀꯃꯦꯟ ꯑꯃꯗꯤ ꯁꯕꯁꯀ꯭ꯔꯥꯏꯕ ꯇꯧꯕꯤꯔꯝꯃꯨ ꯍꯥꯏꯖꯔꯤ꯫ ꯆꯦꯅꯦꯜ ꯑꯁꯤꯕꯨ ꯂꯦꯞꯄ ꯂꯩꯇꯅ ꯁꯄꯣꯔꯠ ꯇꯧꯕꯤꯕꯒꯤꯗꯃꯛ ꯃꯌꯥꯝꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯐꯔꯦ, ꯑꯗꯨꯗꯤ ꯃꯌꯥꯝ ꯃꯨꯚꯤꯔꯣꯝꯗ ꯃꯥꯏ ꯑꯣꯟꯁꯤꯜꯂꯁꯤ꯫ ꯃꯃꯥꯡꯒꯤ ꯏꯄꯤꯁꯣꯗꯇ ꯔꯥꯅꯤꯅ ꯅꯤꯀꯤꯇꯥ ꯍꯥꯠꯀꯦ ꯇꯧꯈꯤꯕꯗ ꯄ꯭ꯔꯇꯤꯛ ꯑꯃꯗꯤ ꯑꯃ꯭ꯔꯤꯇꯥꯅ ꯃꯆꯥꯕꯨ ꯀꯟꯗꯨꯅ ꯃꯈꯣꯏ ꯑꯣꯏꯅ ꯁꯤꯈꯤꯕ ꯑꯗꯨ ꯐꯥꯎꯕ ꯃꯌꯥꯝꯅ ꯌꯦꯡꯕꯤꯈ꯭ꯔꯦ꯫ ꯃꯁꯤꯒꯤ ꯃꯇꯨꯡ ꯇꯥꯕ ꯏꯄꯤꯁꯣꯗ ꯃꯌꯥꯝꯅ ꯈꯨꯗꯣꯜ ꯇꯝꯖꯔꯤ꯫ ꯅꯤꯀꯤꯇꯥ, ꯔꯣꯀꯤ ꯍꯣꯏ ꯄꯨꯟꯅ ꯀꯣꯟꯗꯨꯅ ꯀꯞꯃꯤꯟꯅꯗꯨꯅ ꯂꯩꯔꯤ꯫ ꯔꯥꯅꯤꯅ, "ꯌꯥꯔꯦ ꯅꯈꯣꯏꯒꯤ ꯗ꯭ꯔꯃꯥꯗꯣ, ꯑꯗꯨꯕꯨ ꯅꯤꯀꯤꯇꯥ ꯅꯪꯗꯤ ꯍꯥꯠꯀꯅꯤ ꯍꯥꯏꯔꯒ ꯑꯦꯇꯦꯛ ꯇꯧꯅꯕ ꯁꯦꯝ ꯁꯥꯗꯨꯅ ꯂꯩꯔꯤ꯫" ꯃꯇꯝ ꯑꯗꯨꯗ ꯁꯣꯝꯅꯥꯅ, "ꯕꯤꯗ꯭ꯌꯥ, ꯅꯈꯣꯏꯕꯨ ꯀꯗꯥꯏꯗ ꯂꯩꯕꯒꯦ?" ꯍꯥꯏꯅ ꯀꯧꯔꯛꯂꯝꯃꯤ꯫ ꯔꯥꯅꯤꯁꯨ ꯈꯣꯟꯖꯦꯜ ꯑꯗꯨ ꯇꯥꯕꯗꯒꯤ ꯃꯥꯅ ꯇꯧꯒꯦ ꯈꯜꯂꯝꯕ ꯑꯗꯨꯁꯨ ꯇꯣꯛꯈ꯭ꯔꯦ꯫ ꯁꯣꯝꯅꯥꯅ ꯅꯤꯀꯤꯇꯥ ꯂꯥꯛꯇꯨꯅ ꯂꯩꯔꯝꯕꯁꯤ ꯎꯔꯦ꯫ ꯅꯤꯀꯤꯇꯥ ꯍꯣꯏꯁꯨ ꯁꯣꯝꯅꯥ ꯂꯥꯛꯄꯗꯒꯤ ꯀꯞꯄ ꯑꯗꯨ ꯇꯣꯛꯈ꯭ꯔꯦ꯫ ꯄꯕꯤꯇ꯭ꯔꯅ ꯃꯃꯥ ꯃꯄꯥꯒꯤ ꯃꯔꯝꯗ ꯑꯃꯗꯤ ꯊꯣꯛꯈꯤꯕ ꯊꯧꯗꯣꯛ ꯑꯁꯤꯒꯤ ꯃꯔꯝꯗ ꯀꯔꯤꯝꯇ ꯍꯥꯏꯒꯅꯨ ꯍꯥꯏꯔꯤ꯫ ꯅꯤꯀꯤꯇꯥꯁꯨ "ꯀꯔꯤꯁꯨ ꯈꯟꯒꯅꯨ, ꯑꯩ ꯀꯔꯤꯁꯨ ꯍꯥꯏꯔꯣꯏ" ꯍꯥꯏꯅ ꯍꯥꯏꯔꯤ꯫ ꯁꯣꯝꯅꯥꯅ ꯍꯔꯥꯎꯅ ꯃꯤꯁꯤꯡꯕꯨ ꯀꯧꯗꯨꯅ ꯅꯤꯀꯤꯇꯥ ꯂꯥꯛꯂꯦ ꯍꯥꯏꯔꯝꯃꯤ꯫ ꯕꯕ꯭ꯂꯤ, ꯁꯨꯗꯥꯀꯔ ꯍꯣꯏꯁꯨ ꯂꯣꯏꯅ ꯊꯣꯛꯂꯛꯂꯦ꯫ ꯅꯤꯀꯤꯇꯥꯗ "ꯈꯪꯍꯧꯗꯅ ꯕꯔꯦꯂꯤꯗ ꯀꯔꯝ ꯀꯥꯟꯗ ꯂꯥꯛꯂꯤꯕꯅꯣ? ꯑꯩꯈꯣꯏꯗ ꯍꯥꯏꯔꯛꯂꯝꯕꯁꯨ ꯅꯠꯇꯦ" ꯍꯥꯏꯅ ꯍꯥꯏꯔꯤ꯫ ꯅꯤꯀꯤꯇꯥꯅ "ꯑꯩꯅ ꯅꯈꯣꯏꯗ ꯀꯔꯤꯁꯨ ꯍꯥꯏꯔꯛꯇ꯭ꯔꯤꯕꯗꯣ ꯅꯈꯣꯏꯗ ꯁꯔꯄ꯭ꯔꯥꯏꯖ ꯄꯤꯕꯒꯤꯅꯤ" ꯍꯥꯏꯔꯤ꯫ ꯁꯨꯗꯥꯀꯔꯅ "ꯅꯍꯥꯛ ꯂꯥꯛꯄꯁꯦ ꯌꯥꯝꯅ ꯅꯨꯡꯉꯥꯏꯔꯦ꯫ ꯑꯗꯣ ꯄ꯭ꯔꯇꯤꯛ ꯑꯃꯗꯤ ꯑꯃ꯭ꯔꯤꯇꯥ ꯀꯗꯥꯏꯗ ꯂꯩꯈ꯭ꯔꯕꯒꯦ?" ꯍꯥꯏꯅ ꯍꯪꯉꯤ꯫ ꯕꯤꯗ꯭ꯌꯥꯗꯤ ꯍꯤꯛ ꯍꯤꯛ ꯂꯥꯎꯅ ꯀꯞꯇꯨꯅ ꯂꯩꯔꯤ꯫ ꯃꯃꯥ ꯕꯕ꯭ꯂꯤꯅ ꯃꯆꯥꯗ "ꯀꯔꯤꯒꯤ ꯀꯞꯂꯤꯕꯅꯣ?" ꯍꯥꯏꯅ ꯍꯪꯉꯤ꯫ ꯅꯤꯀꯤꯇꯥꯅ "ꯑꯩꯅ ꯃꯐꯝ ꯑꯁꯤꯗ ꯂꯥꯛꯂꯦ, ꯑꯗꯨꯒ ꯑꯩꯒꯤ ꯏꯃꯥ ꯕꯕꯥꯁꯨ ꯈꯨꯗꯛꯇ ꯆꯠꯈꯤꯕꯗꯨꯗ ꯀꯞꯂꯤꯕꯅꯤ" ꯍꯥꯏꯅ ꯈꯨꯝꯂꯤ꯫ ꯁꯣꯝꯅꯥꯅ "ꯀꯔꯤꯅꯣ ꯍꯥꯏꯔꯤꯁꯤꯕꯣ? ꯑꯩꯈꯣꯏꯗ ꯍꯥꯏꯔꯝꯗꯅ, ꯑꯩꯈꯣꯏꯕꯨ ꯎꯅꯔꯝꯗꯅ ꯀꯔꯤ ꯇꯧꯈ꯭ꯔꯕꯒꯦ? ꯀꯗꯥꯏꯗ ꯆꯠꯈ꯭ꯔꯕꯒꯦ?" ꯍꯥꯏꯅ ꯍꯪꯉꯤ꯫ ꯄꯕꯤꯇ꯭ꯔꯅ "ꯊꯕꯛ ꯑꯊꯨꯕ ꯑꯃ ꯂꯥꯛꯄꯗꯒꯤ ꯆꯠꯈꯤꯕꯅꯤ" ꯍꯥꯏꯔꯤ꯫ ꯁꯨꯗꯥꯀꯔꯅ "ꯀꯔꯝꯕ ꯑꯊꯨꯕ ꯊꯕꯛꯅꯣꯅꯦ? ꯑꯩꯈꯣꯏꯕꯨ ꯎꯅꯔꯝꯗꯅ, ꯑꯩꯈꯣꯏꯗ ꯍꯥꯏꯔꯝꯗꯅ ꯆꯠꯈꯤꯕꯁꯤꯕꯣ? ꯃꯈꯣꯏ ꯀꯔꯤꯁꯨ ꯇꯧꯗꯦꯀꯣ?" ꯍꯥꯏꯅꯁꯨ ꯍꯪꯉꯤ꯫ ꯃꯇꯝ ꯑꯗꯨꯗ ꯔꯣꯀꯤꯅ "ꯃꯈꯣꯏ ꯀꯔꯤꯁꯨ ꯇꯧꯈꯤꯗꯦ" ꯍꯥꯏꯔꯤ꯫ ꯑꯗꯨꯒ ꯔꯣꯀꯤ ꯑꯁꯤ ꯆꯩꯅꯥ ꯈꯥꯡꯂꯤ, ꯃꯥꯒꯤ ꯃꯅꯪꯒꯟꯗ ꯃꯩ ꯆꯥꯛꯇꯨꯅꯁꯨ ꯂꯩꯔꯤ꯫ ꯇꯧꯔꯤꯕ ꯑꯁꯤ ꯃꯃꯥ ꯃꯄꯥ ꯍꯣꯏꯅꯗꯤ ꯎꯕ ꯈꯪꯕꯗꯤ ꯅꯠꯇꯦ꯫ ꯑꯗꯨꯕꯨ ꯄꯕꯤꯇ꯭ꯔꯗꯤ ꯔꯣꯀꯤꯒꯤ ꯃꯇꯧ ꯑꯁꯤ ꯈꯪꯂꯗꯨꯅ ꯅꯍꯥꯛ ꯆꯩꯅꯥ ꯈꯥꯡꯕꯗ ꯋꯥꯔꯝꯂꯒꯅꯤ ꯍꯥꯏꯅ ꯈꯜꯂꯝꯃꯤ꯫ ꯁꯣꯝꯅꯥꯅ ꯅꯤꯀꯤꯇꯥꯗ "ꯅꯍꯥꯛ ꯋꯥꯔꯝꯂꯅꯤ, ꯑꯗꯨꯅ ꯄꯣꯊꯥꯖꯔꯨꯆꯣ" ꯍꯥꯏꯔꯝꯃꯤ꯫ ꯅꯤꯀꯤꯇꯥꯅ "ꯅꯠꯇꯦ ꯑꯟꯇꯤ, ꯑꯩ ꯅꯈꯣꯏꯒ ꯎꯅꯕ ꯂꯥꯛꯄꯅꯤ, ꯑꯗꯨꯅ ꯑꯩ ꯍꯧꯖꯤꯛ ꯆꯠꯂꯒꯦ" ꯍꯥꯏꯔꯤ꯫ ꯔꯣꯀꯤꯒꯤ ꯃꯇꯧ ꯑꯁꯤ ꯎꯕꯗꯗꯤ ꯄꯕꯤꯇ꯭ꯔ ꯄꯥꯈꯠꯄ ꯅꯨꯡꯉꯥꯏꯇꯕꯗꯤ ꯐꯥꯎꯔꯤ꯫ ꯃꯁꯤꯒꯤ ꯃꯇꯨꯡ ꯅꯤꯀꯤꯇꯥ ꯆꯠꯅꯕꯒꯤꯗꯃꯛꯇ ꯊꯣꯔꯛꯂꯦ꯫ ꯕꯕ꯭ꯂꯤꯅ ꯅꯤꯀꯤꯇꯥꯗ "ꯈꯨꯗꯛꯇꯁꯨ ꯂꯥꯛꯂꯒ ꯈꯨꯗꯛꯇꯁꯨ ꯆꯠꯄ ꯇꯥꯔꯕ?" ꯅꯤꯀꯤꯇꯥꯅ "ꯑꯩꯅ ꯂꯟꯗꯟꯗ ꯍꯟꯗ꯭ꯔꯤꯉꯩ ꯅꯈꯣꯏꯒ ꯎꯅꯕ ꯄꯥꯝꯕꯗꯒꯤ ꯂꯥꯛꯄꯅꯤ, ꯑꯗꯨꯕꯨ ꯍꯧꯖꯤꯛꯇꯤ ꯎꯅꯔꯦ꯫" ꯃꯅꯣꯍꯔꯅ "ꯕꯕ꯭ꯂꯤ, ꯆꯠꯆꯈ꯭ꯔꯁꯅꯨ, ꯃꯍꯥꯛꯀꯤꯁꯨ ꯑꯍꯥꯟꯕ ꯀꯔꯕꯥ ꯆꯧꯊ ꯑꯣꯏꯔꯤꯕꯅꯤ꯫ ꯕꯕ꯭ꯂꯤꯅ, "ꯍꯣꯏꯅꯦ, ꯃꯥꯒꯤ ꯅꯨꯄꯥꯅꯁꯨ ꯃꯥꯕꯨ ꯉꯥꯏꯔꯝꯒꯅꯤ" ꯍꯥꯏꯔꯤ꯫ ꯁꯨꯗꯥꯀꯔꯅ, "ꯀꯔꯕꯥ ꯆꯧꯊ ꯑꯣꯏꯕꯒꯤ ꯅꯪꯕꯨ ꯆꯠꯄꯁꯤꯗ ꯀꯔꯤꯁꯨ ꯍꯥꯏꯗꯕꯅꯤ꯫ ꯃꯊꯪ ꯅꯪꯅ ꯖꯦꯜꯗ ꯂꯥꯛꯄ ꯀꯥꯟꯗ ꯕꯔꯦꯂꯤꯗꯁꯨ ꯂꯥꯛꯎ, ꯂꯥꯛꯄꯗ ꯅꯪꯒꯤ ꯅꯨꯄꯥꯁꯨ ꯌꯥꯎꯍꯜꯂꯛꯀꯗꯕꯅꯤ" ꯍꯥꯏꯔꯤ꯫ ꯅꯤꯀꯤꯇꯥꯅ, "ꯑꯩꯅ ꯖꯦꯜꯗ ꯀꯔꯝꯕ ꯃꯇꯝꯗ ꯆꯠꯂꯨꯒꯅꯤ? ꯆꯠꯀꯗꯧꯔꯤꯕꯁꯤꯅ ꯀꯔꯤꯒꯤ? ꯃꯐꯝ ꯑꯗꯨꯗ ꯑꯩꯒꯤ ꯀꯔꯤ ꯂꯩꯔꯤꯕꯒꯦ?" ꯍꯥꯏꯔꯤ꯫ ꯅꯤꯀꯤꯇꯥꯅ ꯃꯃꯥ ꯃꯄꯥ ꯂꯩꯇꯕ ꯑꯁꯤꯗ ꯖꯦꯜꯗ ꯀꯩꯗꯧꯕ ꯆꯠꯂꯨꯒꯅꯤ ꯍꯥꯏꯔꯤꯕꯅꯤ꯫ ꯁꯣꯝꯅꯥꯅ, "ꯀꯔꯤꯅꯣ ꯅꯪꯅ ꯍꯥꯏꯔꯤꯗꯨꯕꯣ?" ꯍꯥꯏꯅ ꯍꯪꯉꯤ꯫ ꯃꯇꯝ ꯑꯗꯨꯗ ꯃꯅꯣꯍꯔꯅ, "ꯄ꯭ꯔꯇꯤꯛ ꯚꯩꯌꯥ ꯑꯃꯗꯤ ꯑꯃꯤꯇꯥ ꯚꯥꯕꯤꯁꯨ ꯖꯦꯜꯗ ꯑꯗꯨꯝ ꯂꯩꯇꯕꯅꯤꯅ ꯃꯈꯣꯏꯗꯤ ꯊꯕꯛ ꯑꯃꯒꯤ ꯂꯥꯛꯄꯗ ꯑꯗꯨꯝ ꯆꯠꯈꯤꯗꯨꯅꯤ" ꯍꯥꯏꯔꯝꯃꯤ꯫ ꯁꯣꯝꯅꯥꯅ, "ꯀꯔꯤꯁꯨ ꯀꯥꯏꯗꯦ, ꯑꯗꯣ ꯑꯩꯈꯣꯏꯗꯤ ꯕꯔꯦꯂꯤꯗ ꯂꯩꯔꯤꯁꯤꯅꯤ, ꯅꯪꯅ ꯂꯥꯛꯅꯤꯡꯕ ꯃꯇꯝꯗ ꯂꯥꯛꯂꯣ" ꯍꯥꯏꯔꯤ꯫ ꯅꯤꯀꯤꯇꯥ ꯑꯁꯤ ꯆꯠꯂꯝꯗꯥꯏꯒꯤ ꯃꯌꯥꯝꯒ ꯀꯣꯟꯅꯔꯤ, ꯑꯗꯨꯕꯨ ꯔꯣꯀꯤꯗꯤ ꯌꯨꯝꯗꯨꯒꯤ ꯃꯅꯨꯡꯗ ꯂꯩꯔꯤ꯫ ꯃꯅꯪꯒꯟꯗꯁꯨ ꯃꯩ ꯆꯥꯛꯂꯤ, ꯑꯗꯨꯒ ꯑꯩꯍꯥꯛ ꯅꯤꯀꯤꯇꯥꯗ ꯒꯨꯗ ꯕꯥꯏ ꯐꯥꯎꯕ ꯍꯥꯏꯕ ꯉꯝꯂꯣꯏꯗꯧꯔꯤ꯫ ꯑꯩꯉꯣꯟꯗ ꯃꯩ ꯆꯥꯛꯂꯤꯕꯁꯦ ꯎꯔꯒ ꯄ꯭ꯔꯣꯕ꯭ꯂꯦꯝ ꯀꯌꯥ ꯑꯃ ꯊꯣꯛꯂꯅꯤ ꯍꯥꯏꯅ ꯈꯟꯖꯔꯤ꯫ ꯃꯇꯝ ꯑꯗꯨ ꯅꯤꯀꯤꯇꯥ ꯃꯌꯥꯝꯕ ꯔꯣꯀꯤꯒꯤ ꯃꯅꯥꯛꯇ ꯂꯥꯛꯀꯦ ꯇꯧꯕꯒ ꯔꯣꯀꯤꯅ ꯂꯥꯛꯇꯅꯕ ꯏꯪꯒꯤꯠ ꯇꯧꯗꯨꯅ ꯈꯥꯝꯃꯤ꯫ ꯅꯤꯀꯤꯇꯥꯁꯨ ꯃꯌꯥꯝꯕꯒꯤ ꯐꯤꯕꯝꯗꯨ ꯅꯤꯡꯁꯤꯡꯂꯛꯇꯨꯅ ꯆꯪꯗ꯭ꯔꯦ꯫ ꯔꯣꯀꯤꯅ ꯃꯈꯨꯠ ꯑꯗꯨ ꯍꯥꯏꯗꯨꯅ ꯅꯤꯀꯤꯇꯥꯗ ꯒꯨꯗ ꯕꯥꯏ ꯇꯧꯔꯝꯃꯤ꯫ ꯑꯁꯨꯝꯅ ꯅꯤꯀꯤꯇꯥꯁꯨ ꯒꯥꯔꯤ ꯊꯧꯗꯨꯅ ꯃꯐꯝ ꯑꯗꯨꯗꯒꯤ ꯆꯠꯈ꯭ꯔꯦ꯫ ꯁꯣꯝꯅꯥ ꯍꯣꯏꯅ ꯆꯪꯗ꯭ꯔꯤꯉꯩ ꯄꯕꯤꯇ꯭ꯔ ꯑꯃꯗꯤ ꯕꯤꯗ꯭ꯌꯥ ꯌꯨꯝꯁꯤꯒꯤ ꯃꯅꯨꯡꯗ ꯆꯦꯟꯁꯤꯜꯂꯝꯃꯤ꯫ ꯁꯨꯗꯥꯀꯔ, ꯕꯕ꯭ꯂꯤ ꯑꯃꯗꯤ ꯁꯣꯝꯅꯥ ꯋꯥꯔꯤ ꯁꯥꯟꯅꯔꯤ꯫ ꯁꯣꯝꯅꯥꯅ ꯍꯥꯏꯔꯤ, "ꯉꯁꯤꯒꯤ ꯅꯨꯃꯤꯠ ꯑꯁꯤ ꯑꯉꯛꯄꯒꯤ ꯅꯨꯃꯤꯠ ꯑꯃꯅꯤ꯫" ꯕꯕ꯭ꯂꯤꯅ, "ꯃꯥꯅꯤ ꯚꯥꯕꯤ, ꯕꯥꯕꯨꯁꯤꯁꯨ ꯑꯉꯛꯄ ꯀꯌꯥ ꯑꯃ ꯇꯧꯔꯝꯂꯤꯗꯨꯅꯤ꯫" ꯁꯨꯗꯥꯀꯔꯅ, "ꯅꯤꯀꯤꯇꯥꯁꯨ ꯈꯨꯗꯛꯇ ꯂꯥꯛꯂꯒ ꯈꯨꯗꯛꯇ ꯆꯠꯈ꯭ꯔꯦ꯫ ꯌꯥꯝꯅ ꯏꯍꯥꯡ ꯍꯥꯡꯍꯧꯕꯗꯧꯅ ꯇꯧꯔꯦ꯫" ꯃꯅꯣꯍꯔꯅ, "ꯄ꯭ꯔꯇꯤꯛ ꯚꯩꯌꯥ ꯑꯃꯗꯤ ꯑꯃꯤꯇꯥ ꯚꯥꯕꯤꯁꯨ ꯆꯠꯈ꯭ꯔꯦ꯫" ꯁꯨꯗꯥꯀꯔꯅ, "ꯆꯨꯝꯃꯤ, ꯑꯗꯨꯕꯨ ꯍꯧꯖꯤꯛ ꯍꯧꯖꯤꯛ ꯃꯈꯣꯏꯁꯨ ꯃꯐꯝ ꯑꯁꯤꯗ ꯂꯩꯕꯒꯨꯝ ꯈꯜꯂꯤ" ꯍꯥꯏꯔꯤ꯫ ꯄꯕꯤꯇ꯭ꯔ ꯑꯃꯗꯤ ꯕꯤꯗ꯭ꯌꯥ ꯔꯣꯀꯤꯕꯨ ꯃꯈꯣꯏꯒꯤ ꯃꯇꯨꯡꯗ ꯊꯝꯂꯤ꯫ ꯕꯕ꯭ꯂꯤꯅ, "ꯇꯧꯔꯤꯕꯁꯦ ꯌꯥꯝꯅ ꯅꯨꯡꯉꯥꯏꯇꯦ, ꯑꯗꯨꯅ ꯚꯥꯕꯤ, ꯀꯔꯕꯥ ꯆꯧꯊꯀꯤ ꯁꯦꯝ ꯁꯥꯔꯨꯔꯁꯤ" ꯍꯥꯏꯔꯝꯂꯒ ꯃꯈꯣꯏꯁꯨ ꯃꯐꯝ ꯑꯗꯨ ꯊꯥꯗꯣꯛꯇꯨꯅ ꯆꯠꯈ꯭ꯔꯦ꯫ ꯄꯕꯤꯇ꯭ꯔꯅ ꯔꯣꯀꯤꯕꯨ ꯃꯟꯗꯤꯔꯗ ꯄꯨꯔꯒ ꯆꯠꯂꯁꯤ ꯍꯥꯏꯔꯒ ꯆꯠꯅꯕ ꯊꯣꯔꯛꯂꯦ꯫ ꯃꯇꯝ ꯑꯗꯨꯗ ꯔꯣꯀꯤ ꯑꯁꯤ ꯃꯁꯥ ꯄꯨꯝꯕ ꯃꯩ ꯆꯥꯛꯂꯛꯂꯦ, ꯑꯗꯨꯒ ꯄꯕꯤꯇ꯭ꯔꯅ ꯔꯣꯀꯤꯒꯤ ꯃꯌꯥꯗ ꯆꯪꯁꯤꯟꯕꯒ ꯔꯣꯀꯤ ꯑꯁꯤ ꯃꯥꯡꯈ꯭ꯔꯦ꯫ ꯑꯗꯨꯒ ꯑꯃꯨꯛ ꯃꯊꯛꯇ ꯔꯣꯀꯤ ꯑꯁꯤ ꯊꯣꯔꯛꯂꯦ꯫ ꯄꯕꯤꯇ꯭ꯔ ꯉꯛꯅ ꯔꯣꯀꯤꯒꯤ ꯃꯌꯥꯗ ꯆꯠꯄꯒ ꯔꯣꯀꯤ ꯑꯁꯤ ꯑꯃꯨꯛ ꯃꯥꯡꯈ꯭ꯔꯦ꯫ ꯄꯕꯤꯇ꯭ꯔꯅ ꯕꯤꯗ꯭ꯌꯥꯗ ꯃꯟꯗꯤꯔꯗꯒꯤ ꯒꯪꯒꯥꯖꯟ ꯄꯨꯔꯛꯂꯣ, ꯒꯪꯒꯥꯖꯟꯒꯤ ꯃꯊꯧ ꯇꯥꯔꯛꯄꯁꯨ ꯌꯥꯏ ꯍꯥꯏꯅ ꯍꯥꯏꯔꯝꯃꯤ꯫ ꯕꯤꯗ꯭ꯌꯥꯁꯨ ꯒꯪꯒꯥꯖꯟ ꯂꯧꯕ ꯆꯠꯈ꯭ꯔꯦ꯫ ꯁꯣꯝꯗꯅ ꯔꯥꯅꯤꯗ ꯃꯦꯟꯗꯤꯅ ꯔꯣꯀꯤꯕꯨ ꯃꯥꯡꯈꯤꯕ, ꯄꯕꯤꯇ꯭ꯔꯅ ꯊꯤꯈꯤꯕ ꯑꯗꯨꯒꯤ ꯋꯥꯔꯤ ꯄꯨꯝꯕ ꯂꯤꯔꯤ꯫ ꯑꯗꯨꯒ ꯃꯈꯣꯏ ꯅꯣꯛꯂꯤ꯫ ꯔꯥꯅꯤꯅ, "ꯂꯥꯏꯅꯤꯡꯕꯤ ꯅꯨꯄꯤꯁꯤꯗꯗꯤ ꯑꯩꯅ ꯍꯥꯏꯕꯅꯤ, ꯄꯇꯥꯜ ꯑꯒꯅꯤꯗ ꯊꯦꯡꯂꯨꯔꯕꯗꯤ ꯄꯤꯁꯥꯆꯀꯤ ꯂꯩꯐꯝ ꯄꯤꯁꯥꯆ ꯂꯣꯛꯇ ꯆꯠꯈꯤꯕꯗ ꯀꯅꯥꯅꯁꯨ ꯊꯤꯡꯕ ꯉꯝꯃꯣꯏ ꯍꯥꯏꯕꯅꯤ꯫ ꯑꯗꯨꯕꯨ ꯑꯩꯅ ꯍꯥꯏꯔꯤꯕꯁꯤ ꯃꯈꯣꯏ ꯂꯧꯗꯦꯅꯤ" ꯍꯥꯏꯔꯒ ꯋꯥꯜꯗ ꯊꯦꯠꯂꯤꯕ ꯐꯦꯃꯤꯂꯤ ꯐꯣꯇꯣ ꯑꯁꯤ ꯔꯥꯅꯤꯒꯤ ꯄꯥꯋꯔꯅ ꯃꯥꯡꯍꯟꯈ꯭ꯔꯦ꯫ ꯃꯦꯟꯗꯤꯅ, "ꯔꯥꯅꯤ ꯑꯀꯥ, ꯑꯩꯗꯤ ꯆꯃꯝꯅꯕ ꯑꯃ ꯂꯩꯔꯤ꯫ ꯅꯪꯅ ꯌꯨꯝ ꯑꯁꯤꯗ ꯂꯩꯔꯒ ꯃꯍꯥꯄꯤꯁꯥꯆꯅꯤ ꯑꯣꯏꯒꯅꯤ ꯈꯜꯂꯝꯕ ꯑꯗꯨꯁꯨ ꯊꯨꯡꯍꯧꯗ꯭ꯔꯦ꯫ ꯑꯗꯨꯒ ꯇꯧꯔꯤꯕꯁꯤꯅ ꯀꯔꯤꯅꯣ?" ꯍꯥꯏꯕꯒ ꯔꯥꯅꯤ ꯑꯁꯤ ꯃꯍꯥꯄꯤꯁꯥꯆꯅꯤ ꯑꯣꯏꯍꯧꯗ꯭ꯔꯦ ꯍꯥꯏꯕ ꯇꯥꯕꯗꯒꯤ ꯁꯥꯎꯔꯛꯄꯗꯒꯤ ꯃꯦꯟꯗꯤ ꯑꯁꯤ ꯍꯪꯉꯣꯏ ꯑꯣꯟꯗꯨꯅ ꯁꯣꯐꯥ ꯃꯔꯨꯝꯗ ꯆꯣꯡꯁꯤꯟꯗꯨꯅ ꯂꯣꯠꯈ꯭ꯔꯦ꯫ ꯔꯥꯅꯤꯅ, "ꯑꯩꯒꯤ ꯃꯍꯥꯄꯤꯁꯥꯆꯅꯤ ꯑꯣꯏꯕꯒꯤ ꯂꯨꯞ ꯑꯗꯨ ꯀꯥꯏꯈ꯭ꯔꯕꯁꯨ ꯑꯩꯒꯤ ꯋꯥꯈꯜꯗ ꯃꯪꯂꯥꯟꯗ ꯃꯍꯥꯄꯤꯁꯥꯆꯅꯤ ꯑꯣꯏꯒꯅꯤ ꯈꯜꯂꯤꯕꯅꯤ꯫ ꯑꯩꯅ ꯔꯥꯖꯄꯨꯠ ꯐꯦꯃꯤꯂꯤ ꯑꯁꯤ ꯇꯨꯝꯅ ꯍꯥꯠꯂꯒ ꯑꯩꯒꯤ ꯄꯥꯟꯗꯝ ꯑꯁꯤ ꯐꯪꯒꯗꯧꯔꯤꯕꯅꯤ, ꯀꯅꯥꯅꯁꯨ ꯀꯟꯕ ꯉꯝꯂꯣꯏ" ꯍꯥꯏꯔꯒ ꯅꯣꯛꯂꯤ꯫ ꯁꯣꯝꯗꯅ ꯄꯕꯤꯇ꯭ꯔꯅ ꯔꯣꯀꯤ ꯑꯁꯤ ꯊꯤꯗꯨꯅ ꯂꯥꯛꯄꯗ ꯔꯣꯀꯤ ꯑꯁꯤ ꯔꯨꯝ ꯑꯃꯗ ꯃꯩ ꯆꯥꯛꯇꯨꯅ ꯂꯩꯕ ꯊꯦꯡꯅꯔꯝꯃꯤ꯫ ꯃꯇꯝ ꯑꯗꯨꯗ ꯔꯣꯀꯤꯒꯤ ꯃꯁꯥꯗ ꯆꯥꯛꯂꯝꯕ ꯃꯩ ꯑꯗꯨꯁꯨ ꯃꯨꯠꯈ꯭ꯔꯦ꯫ ꯄꯕꯤꯇ꯭ꯔꯅ ꯔꯣꯀꯤꯗ, "ꯅꯍꯥꯛꯄꯨ ꯀꯩꯗꯧꯔꯕꯒꯦ? ꯅꯍꯥꯛꯅ ꯇꯣꯏꯅ ꯇꯣꯏꯅ ꯃꯥꯡꯂꯤꯕꯁꯤꯕꯨ?" ꯍꯥꯏꯅ ꯍꯪꯉꯤ꯫ ꯃꯇꯝ ꯑꯗꯨꯗ ꯐ꯭ꯂꯣꯔ ꯑꯗꯨꯗꯒꯤ ꯄꯤꯁꯥꯆꯁꯤꯡꯅ ꯔꯣꯀꯤꯕꯨ ꯆꯤꯡꯁꯤꯟꯅꯕ ꯇꯧꯔꯛꯂꯤ꯫ ꯃꯇꯧ ꯑꯁꯤ ꯄꯕꯤꯇ꯭ꯔ ꯑꯉꯛꯄ ꯄꯣꯛꯂꯤ꯫ ꯔꯣꯀꯤꯅ, "ꯃꯇꯝꯅ ꯑꯁꯨꯝ ꯑꯁꯨꯝ ꯍꯧꯈꯤꯕ ꯑꯁꯤꯅ ꯑꯩꯕꯨ ꯄꯤꯁꯥꯆꯀꯤ ꯂꯩꯐꯝꯗ ꯆꯤꯡꯁꯤꯟꯅꯕ ꯇꯧꯔꯤ꯫ ꯃꯌꯥꯕꯤ ꯁꯛꯇꯤ ꯑꯁꯤꯅ ꯑꯩꯈꯣꯏꯕꯨ ꯁꯣꯟꯊꯍꯟꯕ ꯑꯣꯏꯍꯟꯒꯗꯧꯔꯤ꯫ ꯃꯁꯤꯗꯒꯤ ꯀꯝꯗꯧꯅ ꯀꯟꯖꯒꯅꯤ? ꯑꯩꯕꯨ ꯀꯅꯥꯒꯨꯝꯕ ꯑꯃꯅ ꯆꯤꯡꯁꯤꯟꯕꯒꯨꯝ ꯇꯧꯔꯤ" ꯍꯥꯏꯔꯤ꯫ ꯄꯕꯤꯇ꯭ꯔꯅ ꯀꯞꯇꯨꯅ, "ꯑꯗꯨꯝꯅ ꯀꯔꯤꯁꯨ ꯊꯣꯛꯍꯜꯂꯣꯏ, ꯑꯩꯈꯣꯏ ꯑꯅꯤ ꯈꯥꯏꯗꯣꯛꯅꯍꯟꯕ ꯀꯅꯥꯅꯁꯨ ꯉꯝꯂꯣꯏ, ꯑꯩꯅ ꯃꯁꯤꯒꯤ ꯁꯣꯂꯨꯁꯟ ꯄꯨꯊꯣꯛꯅꯕ ꯍꯣꯠꯅꯒꯅꯤ" ꯍꯥꯏꯔꯝꯃꯤ꯫ ꯁꯣꯝꯗꯅ ꯕꯤꯗ꯭ꯌꯥꯅ ꯃꯟꯗꯤꯔꯗꯒꯤ ꯒꯪꯒꯥꯖꯟ ꯑꯁꯤ ꯂꯧꯔꯒ ꯄꯨꯗꯨꯅ ꯆꯠꯀꯦ ꯇꯧꯕꯗ ꯁꯣꯝꯅꯥꯅ, "ꯕꯤꯗ꯭ꯌꯥ, ꯅꯪꯅ ꯇꯧꯔꯤꯕꯗꯨꯕꯨ ꯀꯔꯤꯅꯣ?" ꯍꯥꯏꯅ ꯍꯪꯂꯛꯂꯝꯃꯤ꯫ ꯕꯤꯗ꯭ꯌꯥꯅ, "ꯑꯩ ꯒꯪꯒꯥꯖꯜ ꯑꯁꯤ ꯂꯧꯕ ꯂꯥꯛꯄꯅꯤ꯫ ꯉꯁꯤ ꯑꯁꯤ ꯀꯔꯕꯥ ꯆꯧꯊꯀꯤ ꯅꯨꯃꯤꯠꯅꯤ꯫ ꯌꯨꯝ ꯑꯁꯤꯒꯤ ꯑꯀꯣꯏꯕꯗ ꯆꯥꯏꯊꯣꯛꯂꯕꯗꯤ ꯀꯔꯤꯁꯨ ꯇꯧꯔꯣꯏꯗꯕꯅꯤ" ꯍꯥꯏꯔꯒ ꯆꯠꯅꯕ ꯇꯧꯕꯒ ꯁꯣꯝꯅꯥꯅ ꯈꯥꯝꯗꯨꯅ, "ꯀꯩꯗꯧꯕ ꯌꯥꯎꯔꯕꯒꯦ? ꯅꯁꯥ ꯑꯗꯨ ꯄꯥꯈꯠꯂꯤꯗꯨꯕꯨ?" ꯍꯥꯏꯅ ꯍꯪꯉꯤ꯫ ꯕꯤꯗ꯭ꯌꯥꯅ, "ꯑꯩ ꯀꯔꯤꯁꯨ ꯇꯧꯗꯦ" ꯍꯥꯏꯔꯤ꯫ ꯁꯣꯝꯅꯥꯅ, "ꯔꯣꯀꯤ ꯀꯗꯥꯏꯗ ꯂꯩꯈ꯭ꯔꯕꯒꯦ? ꯃꯍꯥꯛ ꯀꯔꯤꯁꯨ ꯇꯧꯗꯦꯀꯣ?" ꯕꯤꯗ꯭ꯌꯥꯅ, "ꯔꯣꯀꯤ ꯚꯩꯌꯥ ꯁ꯭ꯋꯥꯏꯗ ꯂꯩꯔꯝꯒꯅꯤ, ꯃꯍꯥꯛ ꯀꯔꯤꯁꯨ ꯇꯧꯈꯤꯗꯦ꯫ ꯀꯔꯤꯒꯤꯅꯣ ꯃꯍꯥꯛꯀꯤ ꯃꯔꯝꯗ ꯍꯪꯂꯤꯗꯨꯕꯨ?" ꯍꯥꯏꯅ ꯍꯪꯉꯤ꯫ ꯁꯣꯝꯅꯥꯅ, "ꯃꯍꯥꯛꯅ ꯇꯨꯃꯤꯟꯅ ꯂꯩꯕꯁꯤꯗ ꯍꯪꯂꯤꯕꯅꯤ, ꯍꯥꯟꯅꯗꯤ ꯑꯁꯨꯝꯅ ꯇꯧꯗꯕꯅꯤ꯫ ꯕꯤꯗ꯭ꯌꯥ, ꯅꯪꯅ ꯍꯥꯏꯔꯤꯕꯁꯤ ꯆꯨꯝꯃꯤꯀꯣ? ꯃꯍꯥꯛ ꯀꯔꯤꯁꯨ ꯇꯧꯗꯦꯀꯣ?" ꯕꯤꯗ꯭ꯌꯥꯅ ꯔꯣꯀꯤꯅ ꯍꯥꯏꯈꯤꯕ ꯃꯥꯒꯤ ꯐꯤꯕꯝ ꯑꯁꯤ ꯐꯦꯃꯤꯂꯤꯁꯤꯡꯅ ꯈꯪꯈ꯭ꯔꯕꯗꯤ ꯌꯥꯝꯅ ꯅꯨꯡꯉꯥꯏꯈꯤꯔꯣꯏ ꯍꯥꯏꯕꯁꯤ ꯅꯤꯡꯁꯤꯡꯂꯛꯇꯨꯅ ꯄꯥꯈꯠꯅ, "ꯀꯔꯤꯁꯨ ꯇꯧꯗꯦ, ꯑꯩ ꯌꯥꯝꯅ ꯊꯨꯅ ꯆꯠꯇꯕ ꯌꯥꯗꯕꯅꯤ, ꯀꯔꯤꯁꯨ ꯈꯟꯒꯅꯨ" ꯍꯥꯏꯔꯝꯂꯒ ꯆꯠꯈ꯭ꯔꯦ꯫ ꯁꯣꯝꯅꯥꯅ ꯈꯥꯝꯕ ꯐꯥꯎꯕ ꯇꯥꯕꯤꯈꯤꯗ꯭ꯔꯦ꯫ ꯁꯣꯝꯗꯅ ꯔꯣꯀꯤ ꯑꯁꯤ ꯋꯥꯅ ꯈꯥꯡꯂꯤ꯫ ꯄꯕꯤꯇ꯭ꯔꯅ ꯃꯥꯒꯤ ꯅꯥꯅꯨꯒꯤ ꯅꯣꯠꯁꯤꯡ ꯑꯁꯤ ꯄꯨꯊꯣꯔꯛꯇꯨꯅ ꯎꯄꯥꯏ ꯊꯤꯔꯤ꯫ ꯑꯗꯨꯒ ꯍꯥꯏꯔꯤ, "ꯃꯁꯤꯗꯒꯤ ꯀꯟꯅꯕꯒꯤ ꯁꯣꯂꯨꯁꯟ ꯄꯨꯊꯣꯛꯅꯕ ꯍꯣꯠꯅꯒꯅꯤ꯫ ꯑꯩꯕꯨ ꯊꯥꯖꯧ ꯔꯣꯀꯤ, ꯅꯪ ꯈꯔ ꯈꯥꯡꯉꯨ" ꯍꯥꯏꯔꯤ꯫ ꯕꯤꯗ꯭ꯌꯥ ꯂꯥꯛꯇꯨꯅ ꯒꯪꯒꯥꯖꯜ ꯑꯁꯤ ꯄꯕꯤꯇ꯭ꯔꯗ ꯄꯤꯔꯝꯃꯤ꯫ ꯑꯗꯨꯒ ꯄꯕꯤꯇ꯭ꯔ ꯔꯣꯀꯤꯗ ꯌꯦꯡꯂꯛꯄꯗ ꯔꯣꯀꯤ ꯑꯁꯤ ꯂꯩꯔꯝꯗ꯭ꯔꯦ꯫ ꯃꯐꯝ ꯑꯗꯨꯗꯒꯤ ꯃꯥꯡꯈ꯭ꯔꯦ꯫ ꯃꯁꯤꯗꯒꯤ ꯔꯣꯀꯤꯕꯨ ꯀꯧꯗꯨꯅ ꯊꯤꯔꯛꯄꯗ ꯔꯣꯀꯤ ꯑꯁꯤ ꯌꯨꯝ ꯑꯁꯤꯒꯤ ꯃꯅꯤꯡꯗ ꯂꯩꯕ ꯖꯪꯒꯜ ꯑꯁꯤꯗ ꯂꯦꯞꯇꯨꯅ ꯂꯩꯕ ꯑꯁꯤ ꯊꯦꯡꯅꯔꯝꯃꯤ꯫ ꯃꯁꯤꯗꯒꯤ ꯄꯕꯤꯇ꯭ꯔ ꯍꯣꯏ ꯔꯣꯀꯤꯒꯤ ꯃꯅꯥꯛꯇ ꯆꯠꯈꯤꯔꯝꯃꯤ꯫ ꯄꯕꯤꯇ꯭ꯔ ꯑꯃꯗꯤ ꯕꯤꯗ꯭ꯌꯥ ꯔꯣꯀꯤꯒꯤ ꯃꯅꯥꯛꯇ ꯌꯧꯔꯛꯄꯗ ꯔꯣꯀꯤꯗꯤ ꯃꯥꯡꯗꯨꯅ ꯃꯩ ꯆꯥꯛꯇꯨꯅ ꯂꯩꯔꯝꯂꯦ꯫ ꯄꯕꯤꯇ꯭ꯔꯅ ꯄꯥꯏꯔꯨꯕꯗ ꯃꯩ ꯑꯁꯤꯅ ꯄꯣꯛꯂꯦ꯫ ꯄꯕꯤꯇ꯭ꯔꯅ, "ꯅꯠꯇꯦ ꯔꯣꯀꯤ, ꯅꯪꯅ ꯑꯗꯨꯝꯅ ꯆꯠꯄ ꯌꯥꯗꯦ꯫ ꯁꯣꯏꯗꯅ ꯎꯄꯥꯏ ꯊꯤꯒꯅꯤ, ꯑꯩꯅ ꯅꯪꯕꯨ ꯂꯧꯊꯣꯛꯀꯅꯤ" ꯍꯥꯏꯔꯒ ꯅꯣꯠ ꯑꯗꯨ ꯎ ꯑꯃꯗ ꯊꯝꯂꯦ꯫ ꯑꯗꯨꯒ ꯕꯤꯗ꯭ꯌꯥꯗꯒꯤ ꯒꯪꯒꯥꯖꯜ ꯑꯁꯤ ꯂꯧꯔꯒ ꯆꯥꯛꯂꯤꯕ ꯃꯩ ꯑꯁꯤꯗ ꯍꯩꯖꯤꯟꯕꯗ ꯃꯩ ꯑꯁꯤ ꯃꯨꯠꯈ꯭ꯔꯦ꯫ ꯑꯗꯨꯒ ꯔꯣꯀꯤ ꯑꯁꯤ ꯊꯣꯔꯛꯂꯦ꯫ ꯄꯕꯤꯇ꯭ꯔꯅ ꯔꯣꯀꯤꯗ "ꯅꯍꯥꯛꯄꯨ ꯀꯔꯤꯁꯨ ꯇꯧꯍꯜꯂꯣꯏ, ꯅꯪꯕꯨ ꯀꯟꯒꯅꯤ" ꯍꯥꯏꯔꯤ꯫ ꯑꯗꯨꯒ ꯕꯤꯗ꯭ꯌꯥꯗ "ꯅꯁꯛꯅ ꯊꯥꯔꯛꯄ ꯃꯦꯜ ꯑꯗꯨ ꯄꯥꯔꯛꯂꯣ, ꯀꯔꯤ ꯍꯥꯏꯔꯤꯕꯅꯣ?" ꯍꯥꯏꯅ ꯍꯥꯏꯔꯝꯃꯤ꯫ ꯕꯤꯗ꯭ꯌꯥ ꯃꯦꯜ ꯑꯗꯨ ꯄꯥꯔꯛꯂꯤ꯫ ꯀꯔꯤꯒꯨꯝꯕ ꯃꯤꯁꯛ ꯑꯗꯨ ꯄꯤꯁꯥꯆ ꯂꯣꯛꯇ ꯆꯪꯈ꯭ꯔꯕ, ꯃꯥꯕꯨ ꯀꯟꯅꯕ ꯎꯄꯥꯏ ꯀꯔꯤꯁꯨ ꯂꯩꯇꯦ꯫ ꯑꯗꯨꯒ ꯃꯤꯁꯛ ꯑꯗꯨꯅ ꯄꯤꯁꯥꯆ ꯂꯣꯛꯇ ꯆꯪꯈ꯭ꯔꯕꯗꯤ ꯃꯍꯥꯛꯀꯤ ꯍꯧꯈ꯭ꯔꯕ ꯄꯨꯟꯁꯤꯒꯤ ꯊꯧꯗꯣꯛ ꯀꯌꯥꯁꯨ ꯂꯣꯏꯅꯃꯛ ꯀꯥꯎꯈ꯭ꯔꯒꯅꯤ꯫ ꯃꯍꯥꯛꯀꯤ ꯋꯥꯈꯜꯗ ꯊꯣꯔꯛꯅꯕꯁꯨ ꯈꯜꯂꯔꯣꯏ꯫ ꯑꯗꯨꯕꯨ ꯎꯄꯥꯏ ꯑꯃꯈꯛꯇꯤ ꯂꯩ꯫ ꯀꯔꯤꯒꯨꯝꯕ ꯍꯧꯈ꯭ꯔꯕꯁꯤꯡ ꯑꯗꯨ ꯅꯤꯡꯁꯤꯡꯕ ꯌꯥꯕ ꯄꯣꯠꯁꯛ ꯑꯃ ꯃꯤꯁꯛ ꯑꯗꯨꯗ ꯌꯥꯎꯈ꯭ꯔꯕꯗꯤ, ꯃꯍꯥꯛꯅ ꯅꯤꯡꯁꯤꯡꯂꯛꯇꯨꯅ ꯊꯣꯛꯅꯕ ꯍꯣꯠꯅꯔꯛꯄꯁꯨ ꯌꯥꯏ꯫ ꯃꯁꯤ ꯅꯠꯇꯅ ꯃꯍꯥꯛꯄꯨ ꯄꯤꯁꯥꯆ ꯂꯣꯛꯇꯒꯤ ꯍꯜꯍꯟꯅꯕ ꯎꯄꯥꯏ ꯀꯔꯤꯁꯨ ꯂꯩꯇꯦ ꯍꯥꯏꯔꯝꯃꯤ꯫ ꯄꯕꯤꯇ꯭ꯔꯅ "ꯀꯔꯤꯒꯨꯝꯕ ꯑꯩꯒꯤ ꯈꯨꯠꯇ ꯒꯪꯒꯥꯖꯜ ꯂꯩꯔꯤꯃꯈꯩ ꯃꯍꯥꯛꯄꯨ ꯀꯟꯕ ꯉꯝꯒꯗ꯭ꯔꯥ?" ꯍꯥꯏꯅ ꯕꯤꯗ꯭ꯌꯥꯗ ꯍꯪꯉꯤ꯫ ꯕꯤꯗ꯭ꯌꯥ ꯃꯦꯜ ꯑꯗꯨꯗ ꯌꯦꯡꯗꯨꯅ ꯀꯔꯤꯒꯨꯝꯕ ꯄꯤꯁꯥꯆ ꯂꯣꯛꯀꯤ ꯁꯛꯇꯤ ꯑꯁꯤꯅ ꯆꯤꯡꯁꯤꯟꯕꯗ ꯃꯤꯁꯛ ꯑꯗꯨꯕꯨ ꯁꯛꯇꯤ ꯑꯃꯠꯇꯅ ꯀꯟꯕ ꯉꯝꯂꯣꯏ ꯍꯥꯏꯅ ꯄꯥꯔꯛꯂꯝꯃꯤ꯫ ꯋꯥꯍꯩ ꯑꯁꯤ ꯇꯥꯕꯗ ꯃꯈꯣꯏ ꯌꯥꯝꯅ ꯅꯨꯡꯉꯥꯏꯖꯔꯝꯗꯦ꯫ ꯃꯇꯝ ꯑꯗꯨꯗ ꯔꯣꯀꯤꯒꯤ ꯃꯁꯥ ꯄꯨꯝꯕ ꯑꯁꯤ ꯃꯩ ꯆꯥꯛꯂꯛꯂꯦ, ꯑꯗꯨꯒ ꯑꯃꯨꯛ ꯐꯈ꯭ꯔꯦ꯫ ꯑꯗꯨꯒ ꯃꯥꯒꯤ ꯃꯅꯤꯡꯗ ꯄꯤꯁꯥꯆ ꯂꯣꯛꯀꯤ ꯊꯣꯡ ꯑꯁꯤ ꯍꯥꯡꯗꯣꯔꯛꯂꯦ꯫ ꯔꯣꯀꯤꯕꯨ ꯆꯤꯡꯁꯤꯟꯅꯕ ꯇꯧꯔꯛꯂꯦ꯫ ꯅꯣꯡꯂꯩ ꯅꯨꯡꯁꯤꯠꯀ ꯂꯣꯏꯅꯅ ꯄꯕꯤꯇ꯭ꯔ, ꯕꯤꯗ꯭ꯌꯥ ꯔꯣꯀꯤꯕꯨ ꯐꯥꯅꯕ ꯍꯣꯠꯅꯔꯤ꯫ ꯑꯗꯨꯕꯨ ꯀꯔꯤꯁꯨ ꯀꯥꯟꯅꯔꯝꯗꯦ꯫ ꯄꯕꯤꯇ꯭ꯔ ꯑꯃꯗꯤ ꯕꯤꯗ꯭ꯌꯥ ꯔꯣꯀꯤꯕꯨ ꯐꯥꯗꯨꯅ ꯌꯥꯜꯂꯤꯉꯩ ꯈꯪꯍꯧꯗꯅ ꯕꯤꯗ꯭ꯌꯥ ꯑꯁꯤ ꯄꯥꯏꯊꯣꯛꯈ꯭ꯔꯦ, ꯑꯗꯨꯒ ꯃꯥꯒꯤ ꯃꯈꯨꯠꯇꯒꯤ ꯒꯪꯒꯥꯖꯟ ꯑꯁꯤ ꯇꯥꯗꯨꯅ ꯒꯪꯒꯥꯖꯟ ꯑꯁꯤ ꯍꯩꯗꯣꯛꯈ꯭ꯔꯦ꯫ ꯄꯕꯤꯇ꯭ꯔꯅ ꯃꯄꯨꯔꯣꯏꯕꯒꯤ ꯃꯈꯨꯠ ꯄꯥꯏꯗꯨꯅ ꯌꯥꯜꯂꯤ꯫ ꯔꯣꯀꯤꯅ "ꯄꯤꯀꯨ, ꯑꯩ ꯄꯤꯁꯥꯆ ꯂꯣꯛꯇ ꯆꯠꯅꯕꯒꯤ ꯃꯇꯝ ꯌꯧꯔꯦ, ꯀꯅꯥꯝꯇꯅ ꯑꯩꯕꯨ ꯀꯟꯕ ꯉꯝꯂꯔꯣꯏ" ꯍꯥꯏꯔꯤ꯫ ꯄꯕꯤꯇ꯭ꯔꯅ ꯃꯦꯜꯗꯒꯤ ꯕꯤꯗ꯭ꯌꯥꯅ ꯄꯥꯔꯛꯈꯤꯕ ꯑꯗꯨ ꯅꯤꯡꯁꯤꯡꯂꯛꯇꯨꯅ ꯔꯣꯀꯤꯕꯨ ꯍꯜꯂꯛꯅꯕꯒꯤ ꯀꯔꯤ ꯎꯄꯥꯏ ꯊꯤꯒꯅꯤ ꯍꯥꯏꯅ ꯈꯜꯂꯝꯃꯤ꯫ ꯑꯗꯨꯒ ꯔꯣꯀꯤꯗ "ꯁꯦꯀꯦꯟ ꯑꯃꯇ ꯉꯥꯏꯔꯝꯈꯣ" ꯍꯥꯏꯔꯒ ꯅꯣꯠꯇꯒꯤ ꯂꯤꯛ ꯑꯃ ꯄꯨꯊꯣꯔꯛꯂꯤ꯫ ꯂꯤꯛ ꯑꯁꯤ ꯃꯥꯒꯤ ꯅꯥꯅꯨꯅ ꯃꯉꯣꯟꯗ ꯁꯤꯕꯤꯔꯝꯕ ꯂꯤꯛꯅꯤ꯫ ꯔꯣꯀꯤ ꯑꯁꯤ ꯄꯤꯁꯥꯆꯀꯤ ꯂꯩꯐꯝꯗ ꯆꯪꯈꯤꯒꯗꯧꯔꯦ꯫ ꯔꯣꯀꯤꯅ ꯄꯕꯤꯇ꯭ꯔꯕꯨ ꯀꯧꯔꯛꯂꯤ꯫ ꯄꯕꯤꯇ꯭ꯔ ꯔꯣꯀꯤꯒꯤ ꯃꯅꯥꯛꯇ ꯆꯦꯜꯂꯛꯄꯗ ꯇꯨꯁꯤꯜꯂꯦ, ꯑꯗꯨꯒ ꯔꯣꯀꯤꯒꯤ ꯃꯈꯨꯠ ꯑꯗꯨ ꯄꯥꯏꯗꯨꯅ ꯌꯥꯜꯂꯦ꯫ ꯔꯣꯀꯤꯅ "ꯑꯩ ꯄꯤꯁꯥꯆ ꯂꯣꯛꯇ ꯆꯠꯄ ꯇꯥꯔꯦ, ꯏꯁꯥꯅ ꯏꯁꯥꯕꯨ ꯈꯥꯝꯖꯕ ꯉꯝꯖꯗ꯭ꯔꯦ" ꯍꯥꯏꯔꯤ꯫ ꯄꯕꯤꯇ꯭ꯔꯅ "ꯅꯠꯇꯦ ꯔꯣꯀꯤ, ꯅꯪ ꯍꯜꯂꯛꯇꯕ ꯌꯥꯗꯕꯅꯤ꯫ ꯑꯩ ꯑꯃꯗꯤ ꯅꯪꯒꯤ ꯐꯦꯃꯤꯂꯤꯒꯤꯗꯃꯛ ꯈꯜꯂꯒ ꯍꯜꯂꯛꯀꯗꯕꯅꯤ" ꯍꯥꯏꯅ ꯍꯥꯏꯔꯤ꯫ ꯄꯕꯤꯇ꯭ꯔꯅ ꯌꯥꯟꯖꯔꯕꯁꯨ ꯔꯣꯀꯤꯗꯤ ꯑꯁꯨꯝ ꯑꯁꯨꯝ ꯆꯤꯡꯁꯤꯜꯂꯤ꯫ ꯔꯣꯀꯤ ꯄꯕꯤꯇ꯭ꯔ ꯑꯃꯗꯤ ꯃꯈꯣꯏ ꯑꯅꯤꯒꯤ ꯍꯧꯈꯤꯕ ꯊꯧꯗꯣꯛ ꯀꯌꯥ ꯑꯗꯨ ꯅꯤꯡꯁꯤꯡꯂꯛꯂꯤ꯫ ꯑꯗꯨꯒ ꯄꯕꯤꯇ꯭ꯔ ꯔꯣꯀꯤꯒꯤ ꯃꯈꯨꯠ ꯑꯗꯨ ꯄꯥꯏꯗꯨꯅ ꯌꯥꯜꯂꯝꯂꯤꯕ ꯑꯗꯨ ꯅꯥꯟꯊꯣꯛꯈ꯭ꯔꯦ꯫ ꯂꯤꯛ ꯑꯁꯤꯁꯨ ꯄꯤꯍꯧꯗ꯭ꯔꯦ꯫ ꯔꯣꯀꯤ ꯄꯤꯁꯥꯆꯀꯤ ꯂꯩꯐꯝ ꯑꯁꯤꯗ ꯆꯪꯈ꯭ꯔꯦ꯫ ꯄꯕꯤꯇ꯭ꯔ ꯔꯣꯀꯤꯕꯨ ꯀꯧꯗꯨꯅ ꯂꯤꯛ ꯑꯗꯨ ꯔꯣꯀꯤꯗ ꯂꯪꯂꯛꯂꯝꯃꯤ꯫ ꯂꯤꯛ ꯑꯗꯨ ꯔꯣꯀꯤꯒꯤ ꯃꯉꯛꯁꯝꯗ ꯁꯤꯗꯨꯅ ꯌꯥꯎꯈ꯭ꯔꯦ꯫ ꯑꯗꯨꯒ ꯄꯤꯁꯥꯆ ꯂꯩꯐꯝꯒꯤ ꯊꯣꯡ ꯑꯗꯨ ꯔꯣꯀꯤ ꯍꯦꯛ ꯆꯪꯂꯛꯄꯒ ꯃꯐꯝ ꯑꯗꯨꯗꯒꯤ ꯃꯥꯡꯈ꯭ꯔꯦ꯫ ꯄꯕꯤꯇ꯭ꯔ ꯃꯄꯨꯔꯣꯏꯕ ꯀꯟꯕ ꯉꯝꯗꯅ ꯃꯐꯝ ꯑꯗꯨꯗ ꯀꯞꯇꯨꯅ ꯂꯩꯍꯧꯔꯝꯃꯤ꯫ ꯃꯌꯥꯝ, ꯉꯁꯤꯒꯤꯗꯤ ꯏꯄꯤꯁꯣꯗ ꯑꯁꯤ ꯃꯇꯥꯡ ꯑꯁꯤꯗ ꯂꯣꯏꯁꯤꯟꯖꯔꯦ꯫ ꯑꯩꯅ ꯃꯨꯚꯤ ꯑꯁꯤ ꯄꯥꯊꯣꯛꯄ ꯃꯇꯝꯗ ꯁꯣꯏꯈꯤ ꯂꯥꯟꯈꯤꯕ ꯑꯃꯗꯤ ꯆꯤꯊ ꯅꯥꯟꯗꯧꯕ ꯌꯥꯎꯔꯕꯁꯨ ꯃꯌꯥꯝꯅ ꯉꯥꯛꯄꯤꯌꯨ꯫ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯁꯞꯄꯣꯔꯠ ꯇꯧꯕꯤꯌꯨ ꯍꯥꯏꯖꯔꯤ꯫ ꯐꯔꯦ, ꯑꯗꯨꯗꯤ ꯃꯌꯥꯝ, ꯃꯊꯪꯒꯤ ꯏꯄꯤꯁꯣꯗꯇ ꯑꯃꯨꯛ ꯊꯦꯡꯅꯔꯁꯤ꯫ ꯉꯁꯤꯒꯤꯗꯤ ꯀꯥꯏꯅꯔꯁꯤ꯫ ꯕꯥꯏ ꯕꯥꯏ꯫